ꯉꯁꯤꯗꯤ ꯁꯤꯡꯖꯨ ꯆꯥꯗꯣꯔꯤ ꯃꯌꯥꯝ꯫ ꯀꯩꯅꯣ ꯆꯥꯕ, ꯆꯝꯐꯨꯠ ꯆꯥꯕ ꯌꯥꯝ ꯁꯣꯏꯔꯒ ꯁꯤꯗ ꯂꯩꯔꯦ ꯃꯦꯊꯤ꯫ ꯍꯦꯜꯂꯣ ꯃꯌꯥꯝ, ꯉꯁꯤꯗꯤ ꯃꯇꯝ ꯀꯨꯏꯔꯕꯒꯤ ꯇꯨꯡꯗ ꯑꯋꯥꯊꯕꯤ, ꯀꯣꯕꯤ, ꯃꯦꯊꯤ ꯃꯅꯥ, ꯐꯗꯤꯒꯣꯝ ꯇꯧꯔꯒ ꯁꯤꯡꯖꯨ ꯒꯥꯏꯗ ꯇꯧꯔꯛꯀꯦ꯫ ꯌꯦꯡꯉꯁꯤ ꯃꯈꯥ ꯇꯥꯕ ꯀꯔꯤ ꯀꯔꯤ꯫ ꯃꯌꯥꯝꯁꯤ ꯃꯊꯪ ꯃꯊꯪ ꯃꯟꯗꯔꯒꯦ꯫ ꯃꯦꯊꯤꯁꯤ ꯂꯩꯔꯦꯀꯣ, ꯃꯦꯊꯤ꯫ ꯑꯗꯨ ꯇꯨ ꯑꯋꯥꯊꯕꯤꯁꯦ꯫ ꯐꯖꯅ ꯄꯦꯛꯀ ꯇꯧꯕꯅꯦ ꯃꯣꯏꯒꯤ꯫ ꯑꯋꯥꯊꯕꯤꯁꯤꯃ ꯁꯤꯡꯖꯨ ꯑꯁꯪꯕꯀꯣ, ꯑꯗꯨꯒ ꯁꯤꯁꯤꯒ ꯍꯥꯎꯅꯤ ꯃꯌꯥꯝ꯫ ꯁꯨꯗꯔꯛꯀꯦ, ꯑꯗꯣ ꯌꯦꯡꯃꯤꯟꯅꯔꯁꯤ ꯃꯌꯥꯝ꯫ ꯌꯦꯡꯉꯁꯦ ꯑꯗꯨꯗꯤ, ꯌꯦꯡꯉꯁꯦ꯫ ꯃꯌꯥꯝ, ꯁꯤ ꯃꯦꯊꯤ ꯂꯧꯗꯣꯏꯁꯦ ꯁꯤꯒꯤ ꯀꯩꯅꯣ ꯃꯇꯣꯟ ꯃꯇꯣꯟꯁꯤꯗꯪꯅꯤꯀꯣ, ꯁꯨꯃꯥꯏꯅ ꯃꯅꯥ ꯃꯇꯣꯟ ꯃꯇꯣꯟꯁꯤꯗꯪ꯫ ꯌꯥꯝꯅ ꯀꯩꯅꯣ ꯇꯧꯒꯦ ꯍꯥꯏꯔꯗꯤ, ꯍꯋꯥꯏ ꯇꯣꯟꯒ ꯆꯞ ꯃꯥꯟꯅꯅ ꯑꯗꯨꯝ ꯍꯥꯎꯕꯅꯦꯕꯀꯣ ꯁꯤꯁꯦ꯫ ꯁꯨꯃꯥꯏꯅ ꯃꯇꯣꯟ ꯃꯇꯣꯟꯗꯪ ꯂꯧꯕ꯫ ꯑꯇꯩ ꯑꯇꯩꯁꯤꯅꯅꯦ ꯀꯥꯡꯉꯧꯒꯨꯝꯕꯗ ꯍꯥꯞꯄꯁꯨ ꯃꯦꯊꯤ ꯃꯇꯣꯟ ꯃꯇꯣꯟꯁꯤꯗꯪ ꯁꯨꯃꯥꯏꯅ ꯇꯧꯔꯒ꯫ ꯑꯗꯣ ꯃꯌꯥꯝ, ꯃꯦꯊꯤꯁꯦ ꯍꯥꯟꯅ ꯃꯟꯊꯣꯛꯑꯦꯗꯅ, ꯑꯗꯨꯒ ꯆꯥꯝꯊꯣꯛꯑꯒ ꯃꯆꯨꯝ ꯇꯥꯍꯜꯂ ꯊꯝꯈꯤꯒꯦ꯫ ꯁꯤ ꯍꯥꯟꯅ ꯃꯟꯊꯣꯛꯈꯤꯒꯦꯀꯣ ꯃꯌꯥꯝ꯫ ꯁꯤ ꯑꯋꯥꯊꯕꯤꯁꯤꯁꯨ ꯈꯣꯛꯑꯒ ꯆꯥꯝꯊꯣꯛꯑꯒ ꯃꯆꯨꯝ ꯇꯥꯍꯜꯂ ꯊꯝꯈ꯭ꯔꯒꯦ ꯍꯧꯖꯤꯛ꯫ ꯃꯌꯥꯝ, ꯑꯋꯥꯊꯕꯤꯁꯦ ꯈꯔ ꯃꯨꯜꯂꯥ ꯃꯨꯜꯂꯤ ꯇꯧ ꯂꯩꯔꯝꯃꯦ ꯇꯨ꯫ ꯁꯤ ꯂꯩꯔꯦ ꯀꯣꯕꯤꯁꯤꯒ꯫ ꯁꯤꯁꯦ ꯑꯃꯨꯛ ꯆꯥꯝꯊꯣꯛꯑ ꯁꯤꯁꯨ ꯃꯆꯨꯝ ꯇꯥꯍꯜꯂ ꯊꯝꯒꯦ꯫ ꯃꯌꯥꯝ, ꯑꯋꯥꯊꯕꯤꯁꯦ ꯍꯧꯖꯤꯛ ꯁꯣꯏꯕ ꯍꯧꯔꯒꯦ꯫ ꯃꯦꯊꯤꯁꯨ ꯁꯤꯗ ꯀꯩꯅꯣ ꯇꯧꯍꯜꯂ ꯊꯝꯃꯦ, ꯃꯆꯨꯝ ꯇꯥꯍꯜꯂ ꯊꯝꯃꯦꯀꯣ ꯆꯥꯝꯊꯣꯛꯑꯒ ꯁꯨꯃꯥꯏꯅ꯫ ꯑꯗꯣ ꯑꯋꯥꯊꯕꯤꯁꯦ ꯍꯥꯟꯅ ꯍꯧꯖꯤꯛ ꯁꯣꯏꯔꯒꯦ꯫ ꯈꯔ ꯃꯨꯜꯂꯤ ꯃꯨꯜꯂꯤꯗꯤ ꯇꯧꯔꯦ, ꯑꯗꯨꯁꯨ ꯑꯗꯨꯝ ꯍꯥꯎꯕꯅꯦ꯫ ꯑꯗꯣ ꯃꯌꯥꯝ, ꯄꯨꯔꯥ ꯁꯤ ꯑꯋꯥꯊꯕꯤꯁꯦ ꯍꯣꯔꯦꯟ ꯁꯣꯏꯕ ꯂꯣꯏꯔꯒ ꯌꯦꯡꯃꯤꯟꯅꯔꯁꯤ꯫ ꯃꯌꯥꯝ, ꯑꯋꯥꯊꯕꯤ ꯁꯤꯈꯩ ꯁꯣꯏꯔꯦ꯫ ꯇꯨ, ꯁꯤꯒꯤ ꯁꯨꯃꯥꯏꯅ ꯃꯨꯟꯖꯟꯕꯁꯤꯅꯅꯦ ꯀꯩꯅꯣ ꯆꯥꯕ, ꯆꯝꯐꯨꯠ ꯆꯥꯕ ꯌꯥꯝ ꯍꯥꯎꯕꯅꯦ꯫ ꯑꯗꯣ ꯁꯨꯝꯕꯁꯤꯅ ꯆꯝꯐꯨꯠ ꯆꯥꯅꯕ ꯊꯝꯈ꯭ꯔꯒꯦ꯫ ꯑꯗꯨꯒ ꯁꯥꯏꯁꯦ ꯈꯤꯇꯪꯈꯛ ꯀꯩꯅꯣ ꯇꯧꯋꯦ꯫ ꯃꯌꯥꯝ, ꯍꯧꯖꯤꯛ ꯑꯋꯥꯊꯕꯤ ꯁꯣꯏꯕ ꯂꯣꯏꯔꯦ꯫ ꯀꯣꯕꯤꯁꯦ ꯑꯃꯨꯛ ꯁꯣꯏꯔꯒꯦ꯫ ꯃꯊꯛ ꯑꯍꯥꯟꯕ ꯁꯣꯏꯕꯩꯗꯤ ꯈꯔ ꯆꯛ ꯆꯛ ꯌꯥꯟꯒꯅꯤꯕ, ꯑꯗꯨꯒ ꯀꯣꯟꯅ ꯃꯈꯥ ꯇꯥꯕ ꯁꯣꯏꯕꯗꯤ ꯑꯗꯨꯝ ꯀꯩꯅꯣ ꯇꯧꯔꯒ ꯌꯥꯔꯅꯤ, ꯔꯥꯎꯟ ꯔꯥꯎꯟ ꯁꯣꯏꯗꯕ꯫ ꯁꯤ ꯑꯍꯥꯟꯕꯁꯦ ꯁꯨꯃꯥꯏꯅ ꯁꯣꯏꯔꯒꯅꯦ, ꯃꯈꯥ ꯇꯥꯕꯗꯤ ꯃꯌꯥꯝ, ꯀꯣꯕꯤꯁꯨ ꯁꯣꯏꯕ ꯂꯣꯏꯁꯤꯜꯂꯛꯇꯣꯔꯦ꯫ ꯍꯧꯖꯤꯛ ꯌꯥꯝ ꯑꯌꯥꯡꯕꯤꯗ ꯁꯤꯡꯖꯨ ꯆꯥꯕ ꯌꯥꯔꯅꯤ꯫ ꯃꯌꯥꯝ ꯔꯦꯗꯤꯗ ꯂꯩꯔꯣ꯫ ꯃꯌꯥꯝ, ꯍꯧꯖꯤꯛ ꯁꯤꯡꯖꯨ ꯇꯣꯠꯇꯧꯗ ꯉꯥꯏꯁꯤꯜꯂꯛꯑꯦ꯫ ꯍꯧꯖꯤꯛꯗ ꯊꯨꯝ ꯃꯣꯔꯣꯛ ꯂꯩꯔꯦ, ꯑꯗꯣ ꯉꯥꯔꯤꯁꯨ ꯂꯩꯔꯦ꯫ ꯆꯥꯛ ꯈꯤꯇꯪ ꯋꯥꯠꯂꯤꯌꯦ, ꯑꯗꯨꯗꯨꯒꯤ ꯉꯥꯏꯍꯥꯛ ꯂꯩꯔ ꯇꯣꯠꯁꯦꯅ ꯇꯣꯠꯂ ꯊꯝꯕ ꯆꯣꯠꯊꯣꯛꯈꯤꯅꯤꯅ ꯔꯦꯗꯤꯗ ꯂꯩꯔꯦ꯫ ꯊꯣꯏꯗꯤꯡ ꯕꯦꯁꯣꯟ ꯁꯤꯗ ꯂꯩꯔꯦ ꯂꯣꯏꯅꯃꯛ꯫ ꯊꯣꯏꯗꯤꯡꯁꯦ ꯑꯩꯈꯣꯏ ꯅꯥꯎꯕꯤꯒꯤ ꯀꯣꯐꯤꯔꯥ ꯑꯗꯣ ꯐ꯭ꯔꯤꯖꯇ ꯊꯝꯃꯨꯔꯦ, ꯃꯅꯤꯟꯁꯦ ꯑꯗꯨꯃꯥꯏꯅ ꯂꯩꯔꯦ꯫ ꯁꯤ ꯉꯥꯏꯍꯥꯛꯇꯪ ꯂꯩꯔ ꯇꯣꯠꯂꯅꯤ ꯁꯤꯡꯖꯨ꯫ ꯃꯦꯊꯤꯁꯤꯁꯨ ꯀꯨꯞꯄ ꯊꯝꯃꯕꯅꯦ, ꯉꯥꯏꯍꯥꯛ ꯋꯥꯠꯂꯤꯕ꯫ ꯅꯣꯡ ꯆꯨꯕꯒꯤ ꯍꯌꯤꯡ ꯅꯨꯡ ꯄꯥꯏꯌꯦꯕ ꯌꯥꯝꯅ꯫ ꯑꯗꯨꯒ ꯁꯤꯡꯖꯨꯁꯤꯁꯨ ꯀꯨꯞꯄ ꯊꯝꯗꯣꯏꯅꯦ ꯉꯥꯏꯍꯥꯛ꯫ ꯃꯌꯥꯝ, ꯍꯧꯖꯤꯛ ꯁꯤꯡꯖꯨ ꯇꯣꯠꯂꯒꯦ꯫ ꯊꯨꯝ, ꯃꯣꯔꯣꯛ, ꯉꯥꯔꯤ ꯁꯤꯗ ꯂꯣꯏ ꯂꯩꯔꯦꯀꯣ꯫ ꯑꯗꯣ ꯁꯤꯁꯦ ꯃꯣꯔꯣꯛꯁꯤꯒ ꯊꯨꯝꯁꯤꯒ ꯍꯥꯟꯅ ꯇꯣꯠꯂꯒꯦ꯫ ꯉꯥꯔꯤꯁꯨ ꯍꯥꯞꯄ ꯁꯨꯃꯥꯏꯅ ꯇꯣꯠꯁꯜꯂꯦꯗꯅ꯫ ꯑꯗꯨꯒ ꯃꯌꯥꯝ, ꯈꯨꯠꯁꯨ ꯃꯇꯦꯛ ꯑꯃ ꯁꯣꯛꯈ꯭ꯔꯦ꯫ ꯇꯨ ꯁꯤꯗꯩꯁꯤꯗꯅꯦ ꯑꯋꯥꯊꯕꯤ ꯁꯣꯏꯕꯗꯅꯦ ꯊꯥꯡꯗꯣ ꯀꯩꯅꯣ ꯇꯧꯔꯒ ꯁꯤ ꯇꯣꯠꯁꯜꯂꯒꯦ꯫ ꯀꯣꯕꯤꯒ ꯑꯋꯥꯊꯕꯤꯒꯁꯦ ꯍꯥꯟꯅ ꯐꯖꯅ ꯇꯣꯠꯂꯅꯤꯀꯣ꯫ ꯇꯤꯜꯍꯧꯒ ꯐꯗꯤꯒꯣꯝꯁꯨ ꯑꯗꯨꯝ ꯍꯥꯞꯆꯜꯂꯦ꯫ ꯑꯋꯥꯊꯕꯤꯁꯦ ꯁꯪꯇ꯭ꯔꯤꯛ ꯁꯪꯕꯅꯕꯨꯗꯤ ꯍꯥꯎꯕꯅꯦꯕꯀꯣ, ꯑꯗꯨꯁꯨ ꯁꯪꯇ꯭ꯔꯤꯛ ꯁꯪꯕꯗꯣ ꯂꯩꯇꯕꯅꯤꯅ ꯎꯄꯥꯏ ꯂꯩꯇꯦ꯫ ꯃꯅꯝ ꯈꯨꯅꯨꯡꯁꯤꯁꯤꯗꯤ꯫ ꯅꯣꯏ ꯇꯣꯠꯄ ꯍꯩꯔꯣꯏꯅ ꯇꯣꯠꯄꯤꯔꯕꯅꯤꯗ ꯑꯩ꯫ ꯈꯨꯠꯁꯦ ꯊꯨꯞꯄꯦ꯫ ꯃꯌꯥꯝ, ꯍꯥꯎꯗꯣꯏ ꯃꯥꯜꯂꯕ ꯌꯦꯡꯉꯨ, ꯃꯆꯨꯁꯦ ꯐꯖꯔꯗ꯭ꯔꯥ? ꯌꯨꯝ ꯅꯤꯡꯁꯤꯡꯉꯛꯑꯦ ꯃꯌꯥꯝ꯫ ꯐꯖꯅ ꯀꯨꯞꯅ ꯁꯣꯏꯔꯒ ꯁꯤꯗ ꯂꯩꯔꯦ ꯃꯦꯊꯤ꯫ ꯃꯦꯊꯤꯁꯦ ꯌꯥꯝꯗꯤ ꯌꯥꯝꯃꯦ, ꯑꯗꯨꯁꯨ ꯑꯗꯨꯝ ꯍꯥꯞꯄꯕꯅꯦ꯫ ꯑꯗꯨꯒ ꯃꯌꯥꯝ, ꯑꯩ ꯁꯤꯗꯩꯁꯤꯗꯅꯦ ꯕꯦꯁꯣꯟ ꯍꯥꯞꯆꯤꯜꯂꯒꯦꯀꯣ꯫ ꯁꯤꯗ ꯕꯦꯁꯣꯟ ꯂꯩꯔꯦ꯫ ꯕꯦꯁꯣꯟꯁꯨ ꯂꯣꯏ ꯍꯥꯞꯆꯤꯜꯂꯒꯦ ꯑꯗꯨꯝꯀꯣ꯫ ꯑꯗꯨꯒ ꯃꯌꯥꯝ, ꯑꯩ ꯁꯤꯗꯩꯁꯤꯗ ꯀꯩꯅꯣꯁꯨ ꯍꯥꯞꯄꯛꯑꯒꯦ ꯍꯧꯖꯤꯛ, ꯊꯣꯏꯗꯤꯡ꯫ ꯁꯣꯗꯥꯁꯤꯗꯀꯣ? ꯃꯌꯥꯝ, ꯊꯣꯏꯗꯤꯡ ꯍꯥꯞꯄꯛꯑꯒꯦꯀꯣ꯫ ꯊꯣꯏꯗꯤꯡ ꯁꯤ ꯂꯩꯔꯦꯀꯣ ꯃꯌꯥꯝ꯫ ꯃꯌꯥꯝ, ꯍꯧꯖꯤꯛ ꯁꯤꯡꯖꯨ ꯇꯣꯠꯄ ꯂꯣꯏꯁꯤꯜꯂꯛꯑꯦ꯫ ꯑꯗꯣ ꯁꯤꯡꯖꯨ ꯇꯣꯠꯄꯁꯦ, ꯁꯤꯡꯖꯨꯁꯦ ꯍꯥꯎꯗꯣꯏ ꯃꯥꯟꯕ꯭ꯔꯥ ꯍꯥꯎꯗꯣꯏ ꯃꯥꯟꯗꯕ꯭ꯔꯥ ꯌꯦꯡꯉꯣ ꯃꯌꯥꯝ꯫ ꯂꯣꯏꯔꯦ ꯃꯌꯥꯝ ꯁꯤꯡꯖꯨ꯫ ꯑꯗꯣ ꯃꯌꯥꯝ, ꯉꯁꯤꯒꯤꯗꯤ ꯁꯤꯡꯖꯨꯁꯦ ꯁ꯭ꯋꯥꯏ ꯃꯇꯥꯡꯗ ꯂꯣꯏꯁꯤꯟꯖꯔꯒꯦ꯫ ꯃꯌꯥꯝ ꯁꯤꯡꯖꯨ ꯆꯥꯁꯤ ꯂꯥꯛꯑꯣ꯫ ꯑꯗꯣ ꯃꯌꯥꯝ ꯄꯨꯝꯅꯃꯛ ꯁꯞꯄꯣꯔꯠ ꯑꯗꯨꯝ ꯇꯧꯕꯤꯔꯝꯃꯣ꯫ Thank you so much for watching. Bye bye.